ꯑꯩꯉꯣꯟꯗꯒꯤ ꯃꯦꯠꯆ ꯊꯣꯏꯈꯤꯕ ꯃꯤꯗꯣ ꯑꯗꯨ ꯑꯩꯅ ꯂꯦꯟꯊꯠꯍꯟꯅꯕ꯫ Good morning, guys, welcome back to my channel. ꯃꯌꯥꯝ ꯅꯨꯡꯉꯥꯏꯕꯤꯔꯦꯅ ꯈꯜꯂꯤ꯫ ꯑꯩꯒꯤ ꯑꯊꯣꯏꯕꯅ ꯁꯥꯟꯅꯕꯒꯤ ꯀꯤꯠ ꯕꯦꯒꯅꯤꯀꯣ꯫ ꯆꯦꯟ ꯄꯣꯈꯥꯏꯔꯦ, ꯆꯦꯟꯁꯨ ꯁꯦꯝꯒꯦ ꯀꯣ꯫ ꯈꯨꯃꯣꯠꯁꯨ ꯎꯔꯕ? ꯀꯔꯤꯒꯤꯅꯣ ꯍꯥꯏꯔꯒꯗꯤ ꯑꯩ ꯕꯦꯗꯃꯤꯟꯇꯟ ꯁꯥꯟꯅꯗꯕ ꯂꯦꯞꯄ ꯊꯥ ꯑꯃ ꯃꯈꯥꯏꯃꯨꯛ ꯁꯨꯖꯜꯂꯛꯑꯦꯕꯀꯣ꯫ ꯑꯩ ꯈ꯭ꯋꯥꯡ ꯈꯔ ꯅꯥꯔ ꯅꯥꯔꯒ, ꯈ꯭ꯋꯥꯡ ꯈꯔ ꯅꯥꯏꯌꯦꯕꯀꯣ, ꯀꯨꯏꯔꯦ ꯅꯥꯕ꯫ ꯆꯠꯂꯤꯒꯤ ꯂꯦꯞꯄꯤꯒꯤꯗꯤ ꯀꯩꯝ ꯇꯧꯗꯕꯀꯣ꯫ ꯑꯗꯨꯅ ꯀꯣꯜꯂꯨꯔꯒ, ꯈꯔ ꯀꯨꯏꯅ ꯀꯣꯜꯂꯨꯔꯒ ꯐꯝꯃꯨ ꯇꯥꯔꯗꯤ ꯉꯥꯛꯇꯪ ꯇꯤꯡꯈꯠꯂꯛꯄꯁꯦ ꯌꯥꯗꯕ ꯍꯥꯏꯇꯥꯔꯦꯀꯣ꯫ ꯑꯗꯣ ꯋꯥꯟꯁ ꯇꯤꯡꯈꯠꯈ꯭ꯔꯗꯤ ꯑꯗꯨꯝ ꯀꯩꯝ ꯇꯧꯗꯦꯕꯀꯣ꯫ ꯁꯥꯟꯅꯕꯗꯁꯨ ꯁꯥꯟꯅꯔꯨꯀꯥꯟꯗ ꯈ꯭ꯋꯥꯡ ꯅꯥꯔꯦ ꯈꯣꯠꯂꯦ ꯍꯥꯏꯕ ꯈꯣꯠꯄ ꯀꯩꯝꯇ ꯀꯝꯄ꯭ꯂꯦꯟ ꯂꯩꯇꯦ꯫ ꯑꯗꯣ ꯍꯟꯗꯛ PMR ꯁꯨꯝ ꯗꯣꯛꯇꯔ ꯑꯃ ꯁꯨꯝ ꯇꯥꯟꯅꯕꯗꯒꯤ, ꯑꯦꯛꯁꯔꯁꯥꯏꯁ ꯁꯨꯝ ꯈꯔ ꯇꯧꯕꯗꯒꯤ ꯈꯤꯇꯪ ꯏꯝꯄ꯭ꯔꯨꯚꯃꯦꯟ ꯂꯩꯕ꯭ꯔꯅ ꯑꯩ ꯈꯜꯂꯦꯕꯀꯣ꯫ ꯊꯥ ꯑꯃ ꯃꯈꯥꯏ, 1.5 ꯃꯟꯁꯀꯨꯝꯕ ꯑꯗꯨꯃꯥꯏꯅ ꯁꯨꯔꯦꯀꯣ꯫ ꯑꯗꯨꯅ ꯑꯩꯁꯦ ꯕꯦꯗꯃꯤꯟꯇꯟ ꯈꯔ ꯈꯔ ꯁꯥꯟꯅꯕ ꯑꯃꯨꯛ ꯆꯠꯂꯒꯦꯅ ꯇꯧꯔꯛꯄꯅꯦ꯫ ꯑꯗꯣ ꯌꯦꯡꯉꯀꯥꯟꯗ ꯍꯥꯟꯅꯁꯨ ꯈꯔ ꯃꯣꯠꯆꯕꯒ ꯁꯨꯝ ꯊꯝꯕꯁꯤꯗ ꯂꯣꯏꯅꯃꯛ ꯁꯤꯒꯤ ꯐꯤꯕꯝꯗ ꯇꯧ ꯂꯩꯔꯝꯃꯦ꯫ ꯑꯗꯨꯅ ꯌꯥꯎꯔꯤ ꯃꯌꯥꯝꯁꯦ ꯑꯩ ꯂꯧꯊꯣꯛꯑꯒ ꯁꯤꯁꯦ ꯑꯝꯇꯪ ꯁꯨꯗꯣꯛ ꯆꯥꯝꯊꯣꯛꯀꯦꯅ ꯇꯧꯕꯅꯦ꯫ ꯇꯧꯕꯁꯤꯗ ꯑꯃꯨꯛ ꯉꯁꯤꯒꯤ ꯋꯦꯗꯔꯁꯦ, ꯁꯤꯒꯤ ꯋꯦꯗꯔꯁꯦ ꯅꯣꯡ ꯃꯪ ꯂꯩꯔꯝꯃꯦ, ꯅꯣꯡ ꯑꯃꯨꯛ ꯃꯪꯈꯠꯂꯛꯑꯦꯀꯣ꯫ ꯑꯗꯨꯅ ꯌꯦꯡꯁꯤ ꯃꯌꯥꯝ꯫ ꯀꯩꯀꯩ ꯌꯥꯎꯒꯦ ꯑꯩꯒꯤꯗꯀꯣ, ꯑꯩꯒꯤ ꯕꯦꯒꯁꯤꯗ꯫ ꯁꯤꯁꯤꯅꯤꯀꯣ, ꯁꯤꯁꯤꯅꯤꯀꯣ ꯇ꯭ꯌꯨꯕꯁꯦ꯫ ꯑꯗꯒꯤ ꯑꯁ, ꯏꯁꯤꯡ ꯌꯥꯎꯔꯝꯃꯤ꯫ ꯁꯤꯁꯤꯅ ꯁꯨꯝ ꯁꯤꯒꯤ ꯕꯦꯒ ꯃꯆꯥ ꯑꯃ ꯍꯥꯞꯄꯤꯁꯤꯅ ꯂꯤꯠꯈꯤꯕ ꯐꯨꯔꯤꯠ, ꯁꯥꯟꯅꯕꯗ ꯍꯨꯃꯥꯡ ꯌꯥꯝ ꯆꯣꯠꯄ ꯐꯨꯔꯤꯠꯇꯣ ꯂꯧꯊꯣꯛꯑꯒ ꯁꯤꯗ ꯍꯥꯞꯆꯤꯜꯂꯒ ꯄꯨꯔꯛꯅꯕꯒꯤꯀꯣ, ꯑꯗꯨꯒ ꯁꯤꯗ ꯏꯔꯨꯖꯕ ꯀꯥꯟꯗ ꯁꯨꯗꯣꯛꯅꯅꯕ ꯑꯗꯨꯒꯤ ꯕꯦꯒ ꯃꯆꯥ ꯑꯃ ꯍꯥꯞꯄ ꯍꯥꯏꯇꯥꯔꯦꯀꯣ꯫ ꯍꯨꯃꯥꯡꯗꯨꯅ ꯃꯔꯝ ꯑꯣꯏꯔꯒ ꯄꯣꯠ ꯆꯩ ꯅꯨꯡꯗ ꯀꯩꯅꯣ ꯇꯧꯗꯅꯕ꯫ ꯑꯗꯒꯤ ꯁꯤꯒꯤ ꯐꯨꯔꯤꯠꯁꯤꯃ ꯌꯥꯎꯔꯝꯃꯦ꯫ ꯁꯤꯁꯤꯅ ꯍꯣꯡꯗꯣꯛꯅꯅꯕꯅꯤ꯫ ꯌꯨꯝꯗ ꯍꯜꯂꯛꯄ ꯀꯥꯟꯗ꯫ ꯑꯗꯒꯤ ꯁꯤꯒꯤ ꯑꯩꯒꯤ ꯍꯨꯃꯥꯡ ꯇꯩꯊꯣꯛꯅꯕ ꯈꯣꯡ ꯃꯣꯖꯥ ꯑꯃꯁꯨ ꯌꯥꯎꯔꯝꯃꯦ꯫ ꯍꯨꯟꯆꯤꯛꯄ ꯌꯥꯕꯒꯤ ꯑꯗꯨꯝ ꯍꯨꯟꯆꯤꯛꯈ꯭ꯔꯒꯦ꯫ ꯁꯤꯗ ꯑꯍꯟꯕ ꯈꯣꯡ ꯃꯣꯖꯥ ꯑꯃ ꯌꯥꯎꯔꯤ꯫ ꯁꯤꯁꯨ ꯁꯦꯒꯥꯏꯔꯝꯗꯧ ꯃꯥꯜꯂꯤꯗ, ꯁꯦꯒꯥꯏꯔꯦ ꯇꯨ꯫ ꯁꯤꯁꯨ ꯍꯨꯟꯆꯤꯛꯈꯤ ꯌꯥꯔꯦ꯫ ꯁꯤꯁꯨ ꯍꯨꯟꯆꯤꯛꯈꯤ ꯌꯥꯔꯦ꯫ ꯑꯗꯒꯤ ꯁꯤ ꯈꯥꯎ ꯑꯃꯃꯨꯛ ꯌꯥꯎꯔꯤꯁꯤꯅ ꯑꯦꯛꯁꯇ꯭ꯔꯥ ꯐꯨꯔꯤꯠ ꯅꯨꯡ ꯍꯥꯞꯅꯅꯕ꯫ ꯁꯤꯁꯤꯅ ꯍꯨꯃꯥꯡ ꯇꯥꯕ, ꯁꯥꯟꯅꯕꯗ ꯂꯤꯠꯄ ꯍꯨꯃꯥꯡ ꯊꯣꯛꯈꯤꯕꯗꯣ ꯑꯗꯨ ꯍꯥꯞꯄꯛꯅꯕꯒꯤꯅꯦꯕꯀꯣ꯫ ꯁꯤꯅ ꯀꯩꯝꯇ ꯌꯥꯎꯗ꯭ꯔꯦ꯫ ꯑꯗꯒꯤ ꯑꯃꯨꯛ ꯁꯤꯗ ꯑꯃꯨꯛ ꯌꯦꯡꯁꯤ꯫ ꯁꯤꯗꯅ ꯑꯩꯒꯤ ꯃꯦꯟ ꯔꯦꯀꯦꯠ ꯀꯣ, ꯂꯤꯅꯤꯡꯒꯤꯅꯤ ꯁꯤꯁꯤꯃ꯫ ꯑꯗꯒꯤ ꯁꯤꯅ ꯒꯠ ꯇꯠꯂꯒ ꯂꯩꯔꯦ꯫ ꯁꯤꯅ ꯌꯣꯅꯦꯛꯁꯀꯤꯅꯤꯀꯣ꯫ ꯑꯗꯣ ꯑꯩꯗꯤ ꯁꯤꯁꯦ ꯑꯣꯏꯅ ꯄꯥꯏꯔꯒ ꯁꯥꯟꯅꯩꯌꯦꯀꯣ, ꯁꯤꯒꯤ ꯂꯤꯅꯤꯡꯁꯦ꯫ ꯑꯗꯒꯤ ꯑꯃ, ꯔꯦꯀꯦꯠ ꯑꯍꯨꯝꯅꯤꯀꯣ ꯑꯩꯅ ꯄꯨꯔꯤꯁꯦ꯫ ꯑꯁ, ꯑꯩꯅ ꯁꯤꯁꯦ ꯂꯧꯊꯣꯛꯀꯦ꯫ ꯑꯗꯨꯅ ꯔꯦꯀꯦꯠꯁꯦ ꯁꯨꯃꯥꯏꯅ ꯃꯥꯒꯤ ꯀꯤꯠ ꯕꯦꯒ ꯃꯅꯨꯡꯗ ꯍꯥꯞꯄꯒꯁꯨ ꯁꯨꯃꯥꯏꯅ ꯑꯦꯛꯁꯇ꯭ꯔꯥ ꯃꯥꯒꯤ ꯀꯚꯔ ꯍꯥꯏꯇꯥꯔꯦꯀꯣ, ꯁꯤꯗ ꯍꯥꯞꯄꯁꯤꯅ ꯑꯃꯨꯛ ꯔꯦꯀꯦꯠꯁꯤ ꯑꯃꯨꯛ ꯄ꯭ꯔꯣꯇꯦꯛꯁꯟ ꯄꯤꯌꯦꯕꯀꯣ, ꯑꯃꯒ ꯑꯃꯒ ꯇꯛꯅꯕꯗꯒꯤ꯫ ꯑꯁ, ꯑꯩꯒꯤ ꯁꯤꯁꯤꯅ ꯁꯝꯁꯦ ꯈꯔ ꯁꯥꯡꯉꯀꯥꯟꯗ ꯁꯥꯏꯖꯁꯤꯗ ꯇꯥꯔꯦꯕꯀꯣ, ꯑꯗꯨꯅ ꯁꯝ ꯄꯨꯟꯈꯠꯅꯕ ꯀꯣ, ꯁꯤꯁꯤꯅ꯫ ꯀꯅꯥ ꯀꯅꯥꯒꯤꯅꯣ ꯈꯪꯗꯦ, ꯕꯥꯇꯣꯟ ꯌꯥꯝ ꯌꯥꯎꯔꯝꯃꯦ꯫ ꯁꯤ ꯂꯩꯔꯦ꯫ ꯑꯗꯒꯤ ꯁꯣꯝꯒꯤ ꯁꯥꯏꯠ ꯄꯣꯀꯦꯠ ꯃꯆꯥꯁꯦ ꯁꯤꯗ ꯑꯃꯨꯛ ꯌꯦꯡꯁꯤꯀꯣ, ꯀꯩ ꯌꯥꯎꯒꯦꯅ꯫ ꯁꯤꯅ ꯊꯥꯏꯅꯒꯤ ꯄ꯭ꯂꯥꯁꯇꯔꯗꯣ꯫ ꯁꯤꯁꯤꯅ ꯀꯔꯤꯒꯤꯅꯣ ꯍꯥꯏꯔꯒꯗꯤ, ꯑꯩꯒꯤꯗꯤ ꯈꯣꯡꯎꯞ ꯑꯣꯏꯁꯦ, ꯑꯣꯏꯒꯤ ꯁ꯭ꯋꯥꯏ ꯊꯪꯕꯁꯦ ꯍꯦꯛꯇ ꯇꯠꯂꯦꯕꯀꯣ꯫ ꯑꯗꯨ ꯇꯠꯇꯅꯕꯅ, ꯑꯗꯨ ꯇꯠꯄ ꯇꯥꯔꯗꯤ ꯃꯐꯝ ꯅꯥꯇꯩ ꯆꯥꯗꯦꯕ ꯍꯦꯛꯇ꯫ ꯑꯗꯨ ꯇꯠꯇꯅꯕ ꯁꯤꯁꯦ ꯅꯞꯁꯟꯕ ꯍꯥꯏꯇꯥꯔꯦꯀꯣ꯫ ꯑꯗꯒꯤ ꯋꯦꯌꯔ ꯑꯦꯟ ꯇꯤꯌꯔꯗꯁꯨ ꯅꯞꯄ ꯌꯥꯔꯦ꯫ ꯁꯤꯁꯤꯃꯗꯤ ꯀꯥꯟꯅꯗ꯭ꯔꯦ꯫ ꯁꯤꯗ ꯂꯣꯟ ꯇꯦꯅꯤꯁ ꯁꯥꯟꯅꯕꯗ ꯀꯥꯟꯅꯗ꯭ꯔꯦ꯫ ꯕꯦꯟꯗꯦꯖ ꯀꯣ, ꯕꯦꯟꯗꯦꯖꯁꯦ ꯈꯣꯡꯗ ꯐꯥꯔꯒ, ꯆꯨꯝꯅꯒꯤ ꯈꯣꯡ ꯃꯣꯖꯥ ꯇꯣꯡꯁꯤꯜꯂꯒ ꯈꯣꯡꯎꯞ ꯎꯞꯁꯜꯂꯒ ꯁꯥꯟꯅꯕꯕꯨꯗꯤ ꯕꯦꯟꯗꯦꯖ ꯑꯃ ꯍꯥꯟꯅ ꯌꯦꯠꯂꯦꯗꯅꯀꯣ, ꯑꯗꯨꯒ ꯁꯥꯟꯅꯕꯁꯤꯅ ꯈꯣꯡ, ꯑꯩꯉꯣꯟꯗꯗꯤ ꯈꯣꯡ ꯂꯩꯊꯦꯛꯇꯅꯕꯒꯤ ꯆꯥꯟꯁꯁꯦ ꯌꯥꯝ ꯋꯥꯡꯉꯦꯕꯀꯣ꯫ ꯁꯤꯅ ꯒ꯭ꯔꯤꯞ, ꯀꯣꯂꯣꯝ ꯑꯃ, ꯀꯩꯅꯣ ꯀꯩꯅꯣ ꯑꯃ ꯏꯅꯤꯡꯉꯁꯨꯅꯕꯀꯣ꯫ ꯑꯁ, ꯄꯣꯅꯤꯇꯦꯜ ꯇꯧꯅꯕ ꯔꯕꯔ ꯕꯦꯟ ꯃꯆꯥ ꯑꯃ ꯌꯥꯎꯔꯝꯃꯤ ꯑꯩꯒꯤꯁꯨ꯫ ꯑꯗꯨꯒ ꯁꯤꯁꯤꯅ ꯑꯩꯉꯣꯟꯗꯒꯤ ꯃꯦꯠꯆ ꯊꯣꯏꯈꯤꯕ ꯃꯤꯗꯣ, ꯑꯗꯨ ꯑꯩꯅ ꯂꯦꯟꯊꯠꯍꯟꯅꯕꯀꯣ꯫ ꯐꯥꯒꯤ ꯇꯧꯕꯅꯤꯗ, ꯔꯦꯀꯦꯠꯀꯤ ꯒꯠ ꯇꯠꯂꯀꯥꯟꯗꯀꯣ, ꯄꯞ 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 ꯀꯛꯊꯠ, ꯍꯥꯏꯗꯤ ꯀꯛꯍꯧꯅꯕꯒꯤ ꯍꯥꯞꯄꯅꯤꯗ꯫ ꯑꯗꯨꯕꯨ ꯑꯗꯨꯝ ꯁꯤ ꯍꯥꯞꯄꯕꯨꯗꯤ ꯀꯥꯇꯤꯅ ꯐꯩꯌꯦꯕꯀꯣ꯫ ꯁꯤꯗꯤ ꯁꯨꯝ ꯀꯣꯂꯤꯡꯗꯣ ꯁꯤꯖꯤꯟꯅꯗ꯭ꯔꯁꯨ ꯀꯣꯂꯤꯡ ꯀꯥꯁꯜꯂꯛꯑꯦꯕꯀꯣ꯫ ꯑꯗꯣ ꯁꯤ ꯃꯌꯥꯁꯦ ꯊꯧꯔꯝꯃꯔꯣꯏꯕ, ꯑꯗꯨꯅ ꯍꯥꯞꯄꯤꯕ ꯑꯗꯨ꯫ ꯁꯤꯁꯤꯅꯤꯀꯣ, ꯁꯤꯁꯦ꯫ ꯁꯤꯗꯤ ꯐꯦꯗꯔꯅꯤꯀꯣ, ꯁꯤꯁꯦ ꯐꯦꯗꯔꯅꯤ꯫ ꯑꯗꯨꯅ ꯁꯤꯁꯤꯃ ꯌꯥꯝ ꯐꯖꯅ ꯑꯗꯨꯝ ꯁꯥꯟꯅꯕ ꯌꯥꯔꯦꯀꯣ꯫ ꯂꯤꯡꯃꯩꯒꯤ L201ꯁꯦ꯫ ꯑꯗꯨꯅ ꯁꯤ ꯑꯝꯇ ꯁꯨꯗꯣꯛꯈꯤꯒꯦ, ꯑꯗꯨꯒ ꯁꯨꯗꯣꯛꯑꯒ ꯊꯝꯃꯒꯦ꯫ ꯈꯔ ꯋꯥꯠꯈꯤꯅꯦꯕꯀꯣ, ꯅꯨꯃꯤꯠ ꯍꯨꯝꯅꯤ, ꯃꯔꯤꯅꯤ, ꯃꯉꯥꯅꯤ꯫ ꯑꯗꯒꯤ ꯉꯁꯥꯏꯒꯤ ꯔꯦꯀꯦꯠ ꯒꯠ ꯇꯠꯂꯤꯕꯗꯣ, ꯑꯗꯨꯁꯨ ꯑꯝꯇꯒ ꯁꯦꯝꯖꯤꯟꯒꯦ꯫ ꯑꯗꯨꯅꯤ꯫ ꯑꯗꯨꯅ ꯑꯩꯒꯤꯗꯤ ꯁꯥꯟꯅꯕꯁꯤꯅ ꯑꯩꯒꯤꯗꯤ ꯋꯥꯔꯛꯑꯥꯎꯠ ꯑꯣꯏꯕ ꯍꯥꯏꯇꯥꯔꯦꯀꯣ꯫ ꯑꯇꯩ ꯖꯤꯝ ꯅꯨꯡ ꯆꯠꯇꯅ ꯈꯣꯠꯇꯅ ꯇꯧꯕꯗꯨꯗꯤ ꯀꯌꯥꯁꯨ ꯈꯣꯏꯗꯥꯗꯦ, ꯄꯥꯝꯁꯨ ꯄꯥꯝꯃꯨꯗꯦ꯫ ꯑꯗꯨꯅ ꯁꯤ ꯃꯌꯥꯝꯁꯦ ꯂꯣꯏꯁꯤꯜꯂꯒ ꯁꯤ ꯑꯝꯇꯪ ꯁꯨꯗꯣꯛꯈꯤꯒꯦ꯫ ꯑꯗꯨ ꯀꯪꯉꯀꯥꯟꯗ ꯁꯤꯒꯤ ꯆꯦꯟ ꯄꯣꯛꯈꯥꯏꯔꯤꯁꯦ ꯁꯦꯝꯕ ꯌꯥꯕ ꯑꯣꯏꯔꯒꯅ ꯁꯦꯝꯃꯒꯦ, ꯌꯥꯗꯕ ꯑꯣꯏꯔꯒꯅ ꯀꯔꯤ ꯇꯧ ꯌꯥꯒꯗꯒꯦꯗꯣ ꯃꯤꯟꯁ ꯊꯤꯔꯒꯦꯕꯀꯣ꯫ ꯑꯗꯣ ꯁꯣꯝꯗ ꯈꯣꯡꯎꯞꯀꯤ ꯑꯄꯥꯔꯠꯃꯦꯟ ꯑꯃꯁꯨ ꯌꯥꯎꯔꯤ, ꯁꯤꯗꯤ ꯀꯌꯥ ꯁꯤꯖꯤꯟꯅꯗ꯭ꯔꯦ ꯑꯩꯅ꯫ ꯈꯣꯡꯎꯞꯁꯤꯗꯤ ꯄꯥꯏꯔ ꯄꯥꯏꯔꯒ ꯑꯣꯏꯅ ꯆꯠꯂꯦꯕꯀꯣ꯫ ꯕꯦꯒꯇ ꯑꯃꯨꯛ ꯍꯥꯞꯆꯤꯟꯒꯗꯕ ꯄꯣꯠ ꯃꯌꯥꯝꯗꯨꯅ ꯁꯤ ꯈꯥꯎꯁꯤꯗ ꯍꯥꯞꯆꯤꯜꯂꯦ꯫ ꯁꯤ ꯑꯅꯤꯁꯤꯗꯤ ꯁꯨꯗꯕ ꯌꯥꯗ꯭ꯔꯦ ꯀꯣ꯫ ꯁꯤ ꯑꯅꯤꯁꯤꯗꯤ, ꯕꯣꯇꯜꯁꯤꯁꯨ, ꯏꯁꯤꯡꯁꯤꯁꯨ꯫ ꯕꯦꯒꯁꯦ ꯑꯝꯇ, ꯁꯤꯒꯤ ꯕꯦꯒꯁꯦ ꯑꯝꯇ ꯐꯖꯅ ꯑꯝꯇ ꯁꯨꯗꯣꯛꯀꯦ꯫ ꯅꯍꯥꯟꯃꯨꯛ ꯁꯥꯟꯅꯕ ꯆꯠꯄ ꯀꯥꯟꯗꯁꯨ ꯃꯤꯅ ꯁꯨꯃꯥꯏꯅꯕꯨꯗꯤ ꯃꯣꯠꯈꯤꯗꯦꯕꯀꯣ ꯁꯥꯟꯅꯔꯤꯀꯥꯟꯗꯗꯤ꯫ ꯑꯗꯨ ꯁꯨꯒꯦ ꯁꯨꯒꯦ ꯈꯜꯂꯒ ꯍꯦꯛꯇ ꯀꯥꯎꯊꯣꯛꯄ ꯍꯥꯏꯇꯥꯔꯦ꯫ ꯑꯠꯆꯥ꯫ ꯀꯥꯟꯗꯦ, ꯀꯩꯗꯧꯗꯣꯏꯅꯣ? ꯀꯣꯠꯂꯒꯦ꯫ ꯋꯥꯁꯤꯡ ꯃꯦꯆꯤꯟꯗ ꯑꯣꯏꯅ ꯑꯣꯏꯔꯔꯣꯏ꯫